ꯑꯍꯥꯟꯕꯗ ꯃꯔꯨꯑꯣꯏꯕ ꯄꯥꯎ꯫ ꯊꯥ ꯑꯁꯤꯒꯤ ꯇꯥꯡ 8ꯗ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯂꯩꯕ ꯐ꯭ꯌꯨꯜ ꯁ꯭ꯇꯦꯁꯟ ꯑꯃꯗ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛ ꯑꯗꯨꯒ ꯃꯔꯤ ꯂꯩꯅꯅ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯉꯔꯥꯡ ꯅꯨꯃꯤꯗꯥꯡꯗꯒꯤ ꯃꯅꯤꯄꯨꯔꯒꯤ ꯇꯝꯄꯥꯛꯀꯤ ꯃꯐꯝꯁꯤꯡꯗ ꯂꯩꯕ ꯄꯦꯇ꯭ꯔꯣꯜ ꯄꯝꯞꯁꯤꯡ ꯊꯤꯡꯖꯤꯟꯕꯅ ꯃꯔꯝ ꯑꯣꯏꯔꯒ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯑꯃꯗꯤ ꯉꯔꯥꯡ ꯁꯦꯀ꯭ꯌꯨꯔꯤꯇꯤ ꯐꯣꯔꯁ, ꯐꯣꯔꯦꯁꯠ ꯗꯤꯄꯥꯔꯠꯃꯦꯟꯠ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯑꯄꯨꯟꯕ ꯀꯥꯡꯕꯨ ꯑꯃꯅ ꯁꯦꯅꯥꯄꯇꯤ ꯄꯨꯂꯤꯁ ꯁ꯭ꯇꯦꯁꯟꯅ ꯀꯣꯟꯕ ꯉꯥꯇꯪ ꯆꯤꯡꯁꯥꯡꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯈꯨꯔꯨꯝꯖꯔꯤ꯫ ꯑꯥꯏꯁꯀꯣꯝ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯃꯤꯌꯥꯝꯗ ꯄꯥꯎ ꯄꯤꯖꯔꯤꯕꯤ ꯑꯩ ꯍꯔꯤꯄ꯭ꯔꯤꯌꯥ ꯅꯣꯡꯊꯣꯝꯕꯝꯅꯤ꯫ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ ꯊꯥ ꯑꯁꯤꯒꯤ ꯇꯥꯡ 8ꯗ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯂꯩꯕ ꯐ꯭ꯌꯨꯜ ꯁ꯭ꯇꯦꯁꯟ ꯑꯃꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯉꯔꯥꯡ ꯅꯨꯃꯤꯗꯥꯡ ꯄꯨꯡ 7ꯇꯒꯤ ꯍꯧꯗꯨꯅ ꯃꯅꯤꯄꯨꯔꯒꯤ ꯇꯝꯄꯥꯛꯀꯤ ꯃꯐꯝꯁꯤꯡꯗ ꯂꯩꯔꯤꯕ ꯄꯦꯇ꯭ꯔꯣꯜ ꯄꯝꯞꯁꯤꯡ ꯃꯇꯝ ꯀꯛꯇꯅ ꯊꯤꯡꯕꯒꯤ ꯈꯣꯡꯖꯪ ꯆꯠꯊꯔꯛꯄꯅ ꯃꯔꯝ ꯑꯣꯏꯔꯒ ꯉꯁꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯍꯥꯏꯔꯤꯕ ꯐ꯭ꯔꯦꯇꯔꯅꯤꯇꯤ ꯑꯁꯤꯒꯤ ꯈꯣꯡꯖꯪ ꯑꯁꯤꯅ ꯃꯔꯝ ꯑꯣꯏꯔꯒ ꯃꯅꯤꯄꯨꯔ ꯇꯝꯄꯥꯛꯀꯤ ꯃꯐꯝꯁꯤꯡꯗ ꯂꯩꯔꯤꯕ ꯄꯦꯇ꯭ꯔꯣꯜ ꯄꯝꯞꯁꯤꯡ ꯊꯣꯡ ꯍꯥꯡꯅꯈꯤꯗꯦ꯫ ꯑꯗꯨꯝ ꯑꯣꯏꯅꯃꯛ, ꯂꯝꯕꯤ ꯃꯄꯥꯜ ꯈꯔꯗꯗꯤ ꯕ꯭ꯂꯦꯛꯇ ꯄꯦꯇ꯭ꯔꯣꯜ ꯌꯣꯟꯕꯒꯤ ꯃꯃꯤꯗꯤ ꯑꯗꯨꯃꯛ ꯎꯕ ꯐꯪꯂꯤ꯫ ꯄꯟꯕ ꯌꯥꯕꯗꯤ, ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯂꯩꯕ ꯐ꯭ꯌꯨꯜ ꯁ꯭ꯇꯦꯁꯟ ꯑꯃꯗ ꯊꯣꯛꯈꯤꯕ ꯊꯧꯗꯣꯛ ꯑꯁꯤꯒꯤ ꯃꯇꯥꯡꯗ ꯃꯅꯤꯄꯨꯔ ꯒꯚꯔꯅꯔ ꯑꯖꯌ ꯀꯨꯃꯥꯔ ꯚꯜꯂꯥꯒꯤ ꯃꯐꯝꯗ ꯉꯔꯥꯡ ꯆꯦꯔꯣꯜ ꯑꯃ ꯄꯤꯁꯤꯟꯈꯤꯕꯅꯤ꯫ ꯍꯥꯏꯔꯤꯕ ꯆꯦꯔꯣꯜ ꯑꯗꯨꯗ ꯊꯧꯗꯣꯛ ꯑꯁꯤꯗ ꯆꯦꯟꯅꯔꯤꯕ ꯃꯤꯑꯣꯏꯁꯤꯡꯒꯤ ꯃꯊꯛꯇ ꯆꯞ ꯆꯥꯕ ꯑꯦꯛꯁꯟ ꯂꯧꯈꯠꯇꯨꯅ ꯃꯇꯨꯡꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯟꯗꯅꯕ, ꯂꯣꯏꯅꯅ ꯊꯧꯗꯣꯛ ꯑꯁꯤꯗ ꯑꯃꯥꯡ ꯑꯇꯥ ꯊꯣꯛꯈꯤꯕꯁꯤꯡ ꯑꯗꯨꯒꯤ ꯀꯣꯝꯄꯦꯟꯁꯦꯁꯟ ꯄꯤꯕꯤꯅꯕ ꯍꯥꯏꯕ ꯋꯥꯐꯝ ꯌꯥꯎꯔꯤ꯫ ꯁꯦꯀ꯭ꯌꯨꯔꯤꯇꯤ ꯐꯣꯔꯁ, ꯐꯣꯔꯦꯁꯠ ꯗꯤꯄꯥꯔꯠꯃꯦꯟꯠ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯑꯄꯨꯟꯕ ꯀꯥꯡꯕꯨ ꯑꯃꯅ ꯁꯦꯅꯥꯄꯇꯤ ꯗꯤꯁꯇ꯭ꯔꯤꯛꯀꯤ ꯁꯦꯅꯥꯄꯇꯤ ꯄꯨꯂꯤꯁ ꯁ꯭ꯇꯦꯁꯟꯅ ꯀꯣꯟꯕ ꯉꯥꯇꯪ ꯆꯤꯡꯁꯥꯡꯗ ꯆꯥꯎꯔꯥꯛꯅ ꯑꯦꯀꯔ 40ꯔꯣꯝ ꯃꯌꯥꯗ ꯊꯥꯔꯝꯕ ꯄꯣꯄꯤ ꯄꯥꯝꯕꯤꯁꯤꯡ ꯉꯔꯥꯡ ꯌꯥꯟꯊꯠꯇꯨꯅ ꯃꯥꯡꯍꯟꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯁꯦꯀ꯭ꯌꯨꯔꯤꯇꯤ ꯐꯣꯔꯁ, ꯐꯣꯔꯦꯁꯠ ꯗꯤꯄꯥꯔꯠꯃꯦꯟꯠ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯑꯄꯨꯟꯕ ꯀꯥꯡꯕꯨ ꯑꯁꯤꯅ ꯄꯣꯄꯤ ꯊꯥꯔꯝꯂꯤꯕ ꯃꯐꯝ ꯑꯗꯨꯗ ꯃꯇꯝ ꯈꯔꯒꯤ ꯑꯣꯏꯅ ꯁꯥꯔꯝꯕ ꯂꯧꯇꯥꯡꯁꯪ ꯑꯃꯗꯤ ꯃꯐꯝ ꯑꯗꯨꯗ ꯂꯩꯔꯝꯕ ꯄꯣꯄꯤ ꯊꯥꯕꯗ ꯁꯤꯖꯤꯟꯅꯕ ꯄꯣꯠꯂꯝꯁꯤꯡꯁꯨ ꯃꯥꯡꯍꯟꯈꯤ ꯍꯥꯏꯔꯤ꯫ ꯃꯤꯌꯥꯝꯗ ꯀꯦꯟꯁꯔꯒꯤ ꯃꯔꯝꯗ ꯅꯤꯡꯊꯤꯅ ꯈꯪꯍꯟꯕ ꯍꯥꯏꯕ ꯑꯁꯤꯅ ꯑꯃꯠꯇ ꯉꯥꯏꯔꯕ ꯀꯦꯟꯁꯔ ꯃꯨꯊꯠꯍꯟꯕꯒꯤ ꯄꯥꯝꯕꯩꯅꯤ ꯍꯥꯏꯅ ꯀꯥꯔꯀꯤꯅꯣꯁ ꯅꯣꯔꯊ ꯏꯁꯇꯔꯟ ꯄ꯭ꯔꯥꯏꯚꯦꯠ ꯂꯤꯃꯤꯇꯦꯗꯀꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯋꯥꯏ ꯏꯟꯗꯤꯕꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯥꯔꯀꯤꯅꯣꯁ ꯅꯣꯔꯊ ꯏꯁꯠ ꯄ꯭ꯔꯥꯏꯚꯦꯠ ꯂꯤꯃꯤꯇꯦꯗꯅ ꯁꯤꯟꯗꯨꯅ "ꯑꯔꯂꯤ ꯗꯤꯇꯦꯛꯁꯟ ꯁꯦꯚꯁ ꯂꯥꯏꯚꯁ" ꯍꯥꯏꯕ ꯊꯤꯝꯗ ꯂꯝꯗꯝ ꯑꯁꯤꯗꯒꯤ ꯀꯦꯟꯁꯔ ꯂꯩꯅꯥ ꯃꯨꯊꯠꯍꯟꯕꯒꯤ ꯄꯥꯟꯗꯝꯗ ꯀꯪꯂꯥ ꯋꯦꯁꯇꯔꯟ ꯒꯦꯠꯇꯒꯤ ꯍꯧꯗꯨꯅ ꯅ꯭ꯌꯨ ꯆꯦꯛꯀꯣꯟ ꯐꯥꯎꯔꯒ ꯄꯣꯔꯣꯝꯄꯥꯠꯇ ꯂꯩꯕ ꯀꯥꯔꯀꯤꯅꯣꯁ ꯍꯣꯁꯄꯤꯇꯥꯜꯗ ꯂꯝꯊꯨꯡꯐꯝ ꯑꯣꯏꯒꯗꯕ ꯁꯔꯚꯤꯀꯦꯜ ꯀꯦꯟꯁꯔ ꯑꯋꯦꯔꯅꯦꯁ ꯋꯥꯀꯥꯊꯣꯟ 2026ꯀꯤ ꯈꯣꯡꯆꯠ ꯂꯝꯊꯥꯕꯒꯤ ꯊꯧꯔꯝ ꯑꯗꯨꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯂꯝꯗꯝ ꯑꯁꯤꯒꯤ ꯃꯤꯌꯥꯝꯅ ꯀꯤꯅꯔꯤꯕ ꯀꯦꯟꯁꯔ ꯂꯩꯅꯥ ꯑꯁꯤ ꯃꯇꯝ ꯆꯥꯅ ꯗꯤꯇꯦꯛ ꯇꯧꯔꯕꯗꯤ ꯂꯩꯅꯥ ꯑꯁꯤꯗꯒꯤ ꯀꯟꯕ ꯉꯝꯒꯅꯤ ꯑꯃꯗꯤ ꯂꯩꯅꯥ ꯑꯁꯤꯅ ꯅꯥꯔꯕ ꯃꯤꯑꯣꯏꯁꯤꯡꯅ ꯀꯤꯕꯗꯒꯤ ꯍꯥꯏꯗꯣꯛꯇꯅ ꯊꯝꯖꯤꯟꯕꯒꯤ ꯃꯍꯨꯠ ꯉꯜꯂꯤꯉꯩ ꯃꯇꯝꯗ ꯂꯥꯌꯦꯡ ꯄꯊꯥꯞ ꯆꯠꯊꯍꯧꯔꯕꯗꯤ ꯈꯨꯗꯣꯡꯊꯤꯕ ꯀꯌꯥꯗꯒꯤ ꯉꯥꯛꯊꯣꯛꯄ ꯉꯝꯒꯅꯤ꯫ ꯂꯣꯏꯅꯅ ꯍꯧꯖꯤꯛ ꯍꯧꯖꯤꯛ ꯅꯨꯄꯤ ꯑꯉꯥꯡꯁꯤꯡꯅ ꯌꯥꯝꯅ ꯉꯟꯅ ꯀꯦꯟꯁꯔꯁꯤꯡꯒꯤ ꯃꯅꯨꯡꯗ ꯁꯔꯚꯤꯀꯦꯜ ꯀꯦꯟꯁꯔ ꯑꯃꯗꯤ ꯋꯨꯝ ꯀꯦꯟꯁꯔꯅ ꯑꯣꯏꯔꯤꯕꯅꯤ꯫ ꯃꯁꯤꯗ ꯅꯠꯇꯅ ꯃꯅꯤꯄꯨꯔꯗ ꯕ꯭ꯔꯦꯁꯠ ꯀꯦꯟꯁꯔꯅ ꯅꯥꯔꯕ ꯃꯤꯒꯤ ꯃꯁꯤꯡ ꯑꯁꯤ ꯑꯁꯨꯛꯀꯤ ꯃꯇꯤꯛ ꯋꯥꯡꯈꯠꯂꯛꯂꯤꯕꯅꯤ꯫ ꯍꯥꯏꯔꯤꯕ ꯂꯩꯅꯥꯁꯤꯡ ꯑꯁꯤꯕꯨꯁꯨ ꯃꯇꯝ ꯆꯥꯅ ꯍꯤꯗꯥꯛ ꯊꯥꯗꯣꯛꯍꯧꯔꯕꯗꯤ ꯂꯩꯅꯥ ꯑꯁꯤꯗꯒꯤ ꯉꯥꯛꯊꯣꯛꯄ ꯉꯝꯒꯅꯤ ꯍꯥꯏꯅꯁꯨ ꯃꯍꯥꯛꯅ ꯐꯣꯡꯗꯣꯛꯈꯤ꯫ ꯂꯣꯏꯅꯅ ꯉꯁꯤꯒꯤ ꯈꯣꯡꯆꯠ ꯑꯗꯨꯗ ꯗꯣꯛꯇꯔ, ꯅꯔꯁ ꯑꯃꯗꯤ ꯃꯍꯩꯔꯣꯏꯁꯤꯡꯅꯁꯨ ꯁꯔꯨꯛ ꯌꯥꯈꯤ꯫ ꯑꯦꯋꯥꯔꯅꯦꯁꯁꯦ ꯈꯪꯉꯒꯗꯤ ꯑꯩꯁꯦ ꯅꯥꯔꯛꯄ ꯌꯥꯏ, ꯑꯗꯣ ꯚꯦꯛꯁꯤꯟ ꯀꯥꯞꯊꯣꯛꯑꯒ ꯐꯒꯅꯤ, ꯑꯩ ꯅꯥꯔꯣꯏ ꯍꯥꯏꯔꯒꯗꯤ, ꯀꯦꯟꯁꯔꯁꯤꯗꯒꯤ ꯀꯟꯕ ꯉꯝꯃꯤ ꯍꯥꯏꯔꯒꯗꯤ, ꯃꯤ ꯈꯨꯗꯤꯡꯃꯛ ꯑꯩꯈꯣꯏꯅ ꯃꯥꯁ ꯚꯦꯛꯁꯤꯅꯦꯁꯟ, HPV vaccination ꯍꯧꯕꯤꯅꯕ, ꯌꯥꯝꯅ ꯉꯜꯂꯤꯉꯩ ꯆꯍꯤ 13, 15ꯗꯒꯤ ꯚꯦꯛꯁꯤꯅꯦꯁꯟ ꯑꯁꯤ ꯍꯧꯒꯗꯕꯅꯤ꯫ ꯊꯦꯡꯈ꯭ꯔꯒꯁꯨ ꯚꯦꯛꯁꯤꯅꯦꯁꯟ ꯇꯧꯕ ꯌꯥꯏ, ꯑꯗꯨꯕꯨ ꯀꯥꯟꯅꯕ ꯐꯪꯕꯗꯤ ꯈꯔ ꯋꯥꯏ꯫ ꯃꯔꯝ ꯑꯁꯤꯅ ꯃꯁꯤꯒꯤ ꯚꯦꯛꯁꯤꯅꯦꯁꯟ ꯇꯧꯁꯤ, ꯑꯗꯨꯒ ꯑꯥꯔꯂꯤ ꯑꯦꯋꯥꯔꯅꯦꯁ ꯇꯧꯁꯤ, ꯑꯗꯨꯒ ꯀꯦꯟꯁꯔꯁꯤ ꯀꯤꯕꯤꯒꯅꯨ, ꯇꯥꯕꯨ ꯑꯣꯏꯅ ꯈꯟꯕꯤꯒꯅꯨ꯫ ꯑꯗꯨꯒ ꯍꯧꯖꯤꯛꯀꯤ ꯃꯇꯝ ꯆꯥꯎꯈꯠꯂꯕ ꯃꯇꯝꯁꯤꯗꯗꯤ ꯃꯤ ꯈꯨꯗꯤꯡꯃꯛ ꯏꯁꯥ ꯐꯅ ꯍꯦꯜꯗꯤ ꯑꯣꯏꯅ, ꯍꯦꯜꯗꯤ ꯋꯨꯃꯦꯟ ꯍꯥꯏꯕꯗꯤ ꯁꯣꯁꯥꯏꯇꯤꯒꯤ, ꯁꯃꯥꯖꯀꯤ, ꯂꯩꯕꯥꯛꯀꯤ, ꯀꯟꯇ꯭ꯔꯤꯒꯤ ꯑꯣꯏꯅ ꯑꯐꯕ ꯁꯣꯁꯥꯏꯇꯤ, ꯑꯐꯕ ꯂꯩꯕꯥꯛ ꯑꯀꯟꯕ ꯑꯃ ꯑꯣꯏꯒꯗꯧꯔꯤꯕꯅꯤ꯫ ꯃꯁꯤꯒꯤꯗꯃꯛꯇ ꯑꯩꯈꯣꯏꯅ ꯀꯥꯀꯤꯅꯣꯁ ꯍꯣꯁꯄꯤꯇꯥꯜ ꯐꯥꯎꯕ ꯑꯩꯈꯣꯏꯒꯤ ꯅꯍꯥꯔꯣꯟꯁꯤꯡꯅ, ꯚꯣꯂꯨꯟꯇꯤꯌꯔꯁꯤꯡꯅ, ꯅꯔꯁꯁꯤꯡꯅ, ꯑꯩꯈꯣꯏ ꯗꯣꯛꯇꯔꯁꯤꯡꯅ ꯁꯤꯟꯖꯔꯒ ꯇꯧꯖꯕꯅꯤ꯫ Thank you. ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯈꯥꯃꯦꯟꯂꯣꯛ ꯎꯌꯨꯝꯄꯣꯛꯇꯒꯤ ꯂꯥꯟꯖꯦꯟꯅꯔꯛꯇꯨꯅ ꯍꯧꯖꯤꯛ ꯍꯧꯖꯤꯛ ꯊꯝꯕꯥꯜꯈꯣꯡ ꯁꯥꯕꯜ ꯂꯩꯀꯥꯏꯗ ꯍꯥꯡꯂꯤꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯁꯣꯔꯣꯛꯈꯥꯏꯕꯝ ꯊꯣꯏꯅꯥꯎꯅ ꯊꯥ ꯑꯁꯤꯒꯤ 18ꯗꯒꯤ ꯍꯧꯔꯒ ꯇꯥꯡ 23 ꯐꯥꯎꯕ ꯔꯥꯖꯁꯊꯥꯟꯒꯤ ꯖꯦꯄꯨꯔꯗ ꯆꯠꯊꯒꯗꯧꯔꯤꯕ ꯇꯥꯏꯀꯨꯟꯗꯣ ꯅꯦꯁꯅꯦꯜ ꯆꯦꯝꯄꯤꯌꯟꯁꯤꯞ 2026ꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯒꯗꯕ ꯑꯁꯤꯗ ꯆꯠꯅꯕ ꯐ꯭ꯂꯥꯏꯠ ꯚꯔꯥꯒꯤ ꯑꯋꯥꯕ ꯃꯥꯌꯣꯛꯅꯕꯒꯤ ꯄꯥꯎ ꯇꯥꯕꯗꯒꯤ ꯑꯄꯨꯟꯕ ꯁꯣꯔꯣꯛꯈꯥꯏꯕꯝ ꯁꯥꯒꯩ ꯇ꯭ꯔꯁꯠꯀꯤ ꯃꯥꯏꯀꯩꯗꯒꯤ ꯁꯦꯜ ꯑꯣꯏꯅ ꯑꯉꯝꯕ 15,000ꯒꯤ ꯇꯦꯡꯕꯥꯡ ꯄꯤꯈ꯭ꯔꯦ꯫ ꯍꯥꯏꯔꯤꯕ ꯇꯦꯡꯕꯥꯡ ꯈꯣꯡꯆꯠ ꯑꯗꯨꯗ ꯑꯄꯨꯟꯕ ꯁꯣꯔꯣꯛꯈꯥꯏꯕꯝ ꯁꯥꯒꯩ ꯇ꯭ꯔꯁꯠꯀꯤ ꯄ꯭ꯔꯁꯤꯗꯦꯟꯠ ꯑꯦꯁ ꯇꯣꯝꯕ, ꯚꯥꯏꯁ ꯄ꯭ꯔꯁꯤꯗꯦꯟꯠ ꯑꯦꯁ ꯅꯕ, ꯁꯦꯀ꯭ꯔꯦꯇꯔꯤ ꯑꯦꯁ ꯕꯁꯟꯇ, ꯑꯦꯛꯖꯤꯀ꯭ꯌꯨꯇꯤꯚ ꯃꯦꯝꯕꯔ ꯑꯦꯁ ꯆꯥꯎꯕ, ꯑꯦꯁ ꯁ꯭ꯌꯥꯝꯀꯤꯁꯣꯔ ꯑꯃꯗꯤ ꯀꯟꯚꯦꯅꯔ ꯑꯣꯖꯤꯠ ꯁꯣꯔꯣꯛꯈꯥꯏꯕꯝꯅ ꯁꯔꯨꯛ ꯌꯥꯈꯤ꯫ ꯉꯁꯤꯒꯤ ꯇꯦꯡꯕꯥꯡ ꯈꯣꯡꯆꯠ ꯑꯗꯨꯗ ꯃꯔꯤ ꯂꯩꯅꯅ ꯇ꯭ꯔꯁꯠ ꯑꯁꯤꯒꯤ ꯀꯟꯚꯦꯅꯔ ꯑꯣꯖꯤꯠ ꯁꯣꯔꯣꯛꯈꯥꯏꯕꯝꯅ ꯍꯥꯏꯈꯤꯕꯗ, ꯂꯥꯟꯖꯦꯟꯅꯔꯛꯇꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDP ꯑꯉꯥꯡꯁꯤꯡ ꯑꯁꯤꯅ ꯁꯤꯡꯅꯕ ꯑꯃꯒ ꯂꯣꯏꯅꯅ ꯑꯋꯥꯠ ꯑꯄꯥꯅ ꯄꯤꯛ ꯊꯜꯂꯕ ꯃꯔꯛ ꯑꯁꯤꯗ ꯅꯦꯁꯅꯦꯜꯒꯤ ꯊꯥꯛꯇ ꯁꯥꯟꯅꯅꯕ ꯍꯣꯠꯅꯔꯛꯄ ꯍꯥꯏꯕꯁꯤ ꯑꯔꯥꯏꯕ ꯊꯕꯛꯇꯤ ꯅꯠꯇꯦ꯫ ꯃꯔꯝ ꯑꯗꯨꯅ IDP ꯑꯉꯥꯡꯁꯤꯡꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯁꯥꯟꯅꯕ ꯆꯠꯅꯕ ꯍꯣꯠꯅꯕꯗ ꯊꯦꯡꯅꯔꯤꯕ ꯁꯦꯜꯒꯤ ꯑꯋꯥꯠꯄ ꯑꯁꯤ ꯃꯤꯌꯥꯝꯅꯁꯨ ꯑꯉꯝꯕ ꯃꯇꯦꯡ ꯄꯥꯡꯕꯤꯅꯕ ꯍꯥꯏꯅꯁꯨ ꯃꯍꯥꯛꯅ ꯑꯄꯤꯜ ꯇꯧꯈꯤ꯫ ꯃꯔꯨ ꯑꯣꯏꯅ ꯄꯟꯕ ꯌꯥꯕꯗꯤ ꯈꯥꯃꯦꯟꯂꯣꯛ ꯎꯌꯨꯝꯄꯣꯛꯄꯤꯗꯒꯤ ꯂꯥꯟꯖꯦꯟꯅꯔꯛꯇꯨꯅ ꯍꯧꯖꯤꯛ ꯍꯧꯖꯤꯛ ꯊꯝꯕꯥꯜꯈꯣꯡ ꯁꯥꯕꯜ ꯂꯩꯀꯥꯏ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDP ꯁꯣꯔꯣꯛꯈꯥꯏꯕꯝ ꯊꯣꯏꯅꯥꯎ, ꯑꯄꯣꯛꯄ ꯃꯤꯡ ꯁꯣꯔꯣꯛꯈꯥꯏꯕꯝ ꯄ꯭ꯔꯦꯝꯖꯤꯠ ꯑꯃꯗꯤ ꯑꯁꯤ ꯃꯃꯥꯡꯗꯁꯨ ꯅꯦꯁꯅꯦꯜ ꯆꯦꯝꯄꯤꯌꯟꯁꯤꯞꯇ ꯕ꯭ꯔꯣꯟꯖ ꯃꯦꯗꯜ ꯐꯪꯂꯛꯇꯨꯅ ꯃꯅꯤꯄꯨꯔꯒꯤ ꯃꯤꯡꯆꯠ ꯄꯨꯔꯛꯈ꯭ꯔꯕ ꯁꯥꯟꯅꯔꯣꯏ ꯑꯃꯅꯤ꯫ IDPꯁꯤꯡꯒꯤ ꯃꯔꯛꯇ ꯁꯤꯒꯨꯝꯕ ꯁꯥꯟꯅ ꯈꯣꯠꯅꯕ ꯄ꯭ꯂꯦꯌꯔ ꯑꯃꯅ ꯅꯦꯁꯅꯦꯜꯒꯤ ꯊꯥꯛꯇ ꯌꯧꯔꯛꯄ ꯍꯥꯏꯕꯁꯤ ꯑꯩꯈꯣꯏ ꯃꯤꯄꯨꯝ ꯈꯨꯗꯤꯡꯃꯛꯅ ꯆꯥꯎꯐꯝ ꯊꯣꯛꯏ꯫ ꯂꯣꯏꯅꯅ ꯃꯍꯥꯛꯁꯤ ꯄꯩꯁꯥ ꯅꯨꯡꯁꯥ ꯌꯥꯝꯅ ꯃꯔꯥꯡ ꯀꯥꯏꯗꯕꯅꯤꯅ ꯁꯥꯟꯅꯕ ꯍꯜꯂꯨꯔꯒ ꯑꯩꯈꯣꯏꯒꯤ ꯃꯄꯨꯡ ꯐꯥꯅ ꯗꯥꯏꯠ ꯐꯥꯎꯕ ꯆꯥꯕ ꯐꯪꯗꯕꯒꯤ ꯑꯗꯨꯒꯨꯝꯕ ꯃꯥꯌꯣꯛꯅꯕ ꯀꯌꯥ ꯑꯃ ꯌꯥꯎꯔꯤ꯫ ꯃꯔꯝ ꯑꯗꯨꯅ ꯂꯥꯟꯖꯦꯟꯅꯔꯛꯇꯨꯅ IDPꯁꯤꯡꯒꯤ ꯃꯔꯛꯇ ꯁꯥꯟꯅꯕꯗꯕꯨ ꯑꯣꯏꯌꯨ, ꯑꯁꯨꯝꯕ ꯑꯊꯣꯏ ꯑꯍꯦꯟ ꯌꯥꯎꯔꯛꯄ ꯅꯠꯇ꯭ꯔꯒꯅ ꯁꯔꯨꯛ ꯌꯥꯒꯗꯕ, ꯅꯦꯁꯅꯦꯜꯒꯤ ꯊꯥꯛꯇ ꯁꯔꯨꯛ ꯌꯥꯒꯗꯕ ꯄ꯭ꯂꯦꯌꯔꯁꯤꯡ ꯑꯁꯤ ꯃꯤꯌꯥꯝ ꯆꯪꯅ ꯑꯩꯈꯣꯏ ꯁꯧꯒꯠꯄꯤꯕꯒꯤ ꯇꯉꯥꯏ ꯐꯗꯕ ꯂꯩ꯫ ꯃꯔꯝꯗꯤ ꯍꯧꯖꯤꯛꯁꯦ ꯃꯈꯥꯗ ꯆꯠꯄꯗꯤ ꯑꯩꯈꯣꯏ ꯌꯥꯗꯕꯅꯤꯅ ꯐ꯭ꯂꯥꯏꯠ ꯚꯔꯥꯁꯤꯗꯩꯁꯤꯗ ꯑꯞ ꯗꯥꯎꯟꯗ ꯃꯍꯥꯛꯀꯤ ꯑꯩꯈꯣꯏꯒꯤ ꯔꯥꯖꯁꯊꯥꯟꯒꯤ ꯖꯩꯄꯨꯔ ꯆꯠꯄꯗ ꯂꯨꯄꯥ 35,000 ꯔꯣꯝ ꯆꯪꯕ, ꯁꯤꯒꯤ ꯃꯅꯨꯡꯗ ꯑꯩꯈꯣꯏꯅ ꯐꯪꯖꯔꯤꯁꯤ 15,000 ꯈꯛꯇꯅꯤ꯫ ꯃꯔꯝ ꯑꯗꯨꯅ ꯂꯩꯕꯥꯛ ꯃꯤꯌꯥꯝꯅ ꯑꯁꯤꯒꯨꯝꯕ IDPꯁꯤꯡꯒꯤ ꯑꯉꯥꯡꯁꯤꯡꯅ ꯁꯥꯟꯅ ꯈꯣꯠꯅꯕ ꯅꯦꯁꯅꯦꯜꯒꯤ ꯆꯠꯂꯛꯄ ꯃꯇꯝꯗ ꯃꯤꯌꯥꯝ ꯄꯨꯟꯅ ꯃꯇꯦꯡ ꯄꯥꯡꯕꯒꯤ ꯑꯩꯈꯣꯏ ꯋꯥꯈꯜꯂꯣꯟꯗ ꯐꯝꯃꯤꯟꯅꯗꯨꯅ ꯑꯁꯤꯒꯨꯝꯕ ꯑꯉꯥꯡꯁꯤꯡ ꯄꯨꯛꯅꯤꯡ ꯊꯧꯒꯠꯃꯤꯟꯅꯁꯤ ꯍꯥꯏꯗꯨꯅ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯊꯥ ꯑꯁꯤꯒꯤ ꯇꯥꯡ 8ꯗ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯂꯩꯕ ꯐ꯭ꯌꯨꯜ ꯁ꯭ꯇꯦꯁꯟ ꯑꯃꯗ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛ ꯑꯗꯨꯒ ꯃꯔꯤ ꯂꯩꯅꯅ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯉꯔꯥꯡ ꯅꯨꯃꯤꯗꯥꯡꯗꯒꯤ ꯃꯅꯤꯄꯨꯔꯒꯤ ꯇꯝꯄꯥꯛꯀꯤ ꯃꯐꯝꯁꯤꯡꯗ ꯂꯩꯕ ꯄꯦꯇ꯭ꯔꯣꯜ ꯄꯝꯞꯁꯤꯡ ꯊꯤꯡꯖꯤꯟꯈꯤꯕꯅ ꯃꯔꯝ ꯑꯣꯏꯔꯒ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯑꯃꯗꯤ ꯉꯔꯥꯡ ꯁꯦꯀ꯭ꯌꯨꯔꯤꯇꯤ ꯐꯣꯔꯁ, ꯐꯣꯔꯦꯁꯠ ꯗꯤꯄꯥꯔꯠꯃꯦꯟꯠ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯑꯄꯨꯟꯕ ꯀꯥꯡꯕꯨ ꯑꯃꯅ ꯁꯦꯅꯥꯄꯇꯤ ꯄꯨꯂꯤꯁ ꯁ꯭ꯇꯦꯁꯟ ꯀꯣꯟꯕ ꯉꯥꯇꯪ ꯆꯤꯡꯁꯥꯡꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯍꯧꯖꯤꯛ ꯐꯥꯎꯕꯒꯤ ꯑꯣꯏꯅ ISCOM ꯅ꯭ꯌꯨꯁꯇ ꯄꯤꯖꯕ ꯅꯨꯡꯊꯤꯜꯒꯤ ꯄꯥꯎ ꯃꯇꯥꯡ ꯁ꯭ꯋꯥꯏ ꯂꯣꯏꯁꯤꯟꯖꯔꯦ꯫ ꯑꯍꯦꯟꯕ ꯄꯥꯎꯁꯤꯡꯒꯤꯗꯃꯛ ISCOM ꯅ꯭ꯌꯨꯁꯄꯨ ꯑꯗꯨꯃꯛ ꯃꯤꯠꯌꯦꯡ ꯇꯥꯗꯨꯅ ꯂꯩꯕꯤꯌꯨ꯫